Inao, Inao, Kay hay kay ise? kay hinsang thongsi kay ngasidi. Khangdi ise. Kay sang thong doino. Ha, ame heta thongsalasida. Noina teso thabak sanina heuribani. Ayam ta changlukige. Natradine isa umul dawrani. Hoi ise. Matema, nang muka lagi. Hoi, tare. Jangan kone. Ai sakhom da lairubani. Masih ai ke jak to. Hapo ma ai ke to ni da. Adudi moi tamo chawdi kai da sabi doino. Office ki staff sin chak chana sin ai ba. Adu gi ni da. Hoi, ado moi tamo chaw. Thengnadi hanbirakano ko. Hoi. Ai do chatopani na hai bu dingan te. Ngan na bu dilaki. Ana fishing ga fasa le mino ko. I chawgi. Hoi tamo chaw. Khoi abi dubu kai sakhrajano. Abi. Nangu ta bro. Ambe kai dawre haibano. Khoi abi dubu kai sakan hairamge. Ise ubro. Aidi udene. Nangonda ka hairamdro. Aingondadi hairamdi ise. Aima, kai saliba made. As, naina taina taradine. Wa thokpana loirani. Masi angangse karaida bu chatlibano khangdeba. Inama. Inama. Khoi abi ngali ko ise. Ha, akoy abineba. Bima. Nangu kai saluge. Ibema, nangbu kai chatluino. Nang ta sawna taradi wa thokpa tarimi. Nate, nangbu kai chatluge ba. Inama, ai soikre. Inama da hairamdre. Imana bi thoy hoida phi saba tamnu bani nama. Ha, ibema. Kaino nangna haisibo. Abe. Nangna toribu mong sibu kaino. Inama, kaisu khaluno. Inama gi mating oinaba. Kitang mating pangba ngamnaba nane. Phi saba se sumtam sinbane bainama. Kaino itay mo hoy manam hoy pulaga wari sanarami sibo aikoy jikita yaujagidana kaino tumin amu leiramisna thaja kaidore Khoi abi se mamana bi thoy hoida phi saba tame hairami ba kaino aikoy abeba ibongi bema nana mana haije chumbra Chumi tamocha. Ichanna migi yumda phi saba chatlabako Tamocha. Ai se tamocha gi na chana tabra. Ina moye kha onabada ai nungaite. Adugi mating oinaba khara sumtam sinbani tamocha. Abe, nangi tamo chana. Nangna sumna tawbase. Nungai tadana tawrini. Ibema, lao. Imung sangase. Nangi tamocha se. Chaklamamani. Chakirus lao. Hoi nama. Ningthem, kaisu khalunu se. Najanane ngamjaba tawjarini. Teima ichanna migi de chatlaga thabak subaja yam nungaite Aikhoisu nungaite. Masu leisabi pharabani nane. Masu aikhoida sum haibado. Ikaidana tawjarini ne. Lao, naksu waramani. Sakado chathoknaba tawrulo. hoi teima Yumsibu kana lege. Kanamta leita zalane. Ho yumsibu kana lege. Aima. Isima. Lakpiri. Lao isima. Pida sumda phamsi. Ai phamba lakpa nate ibema. Isima. Ibema na thakiba matamdo. Ngasine kamdawseba. Sendoi su pikhalakte. Selef su pikhalakte. Nate kamai dawse habano. Isima. Madam khara tangai bi. Thani sida. Pikhalakna batawrake. Ado ada ai khangde. Ibema, ai la ingai sidane tujakrage. Aima, isema lamiro. Ohoi naubi. Isi lai. Isema, kaino leptana leirisibo. Pida sida phamsu phamde. Phambiyo isema. Yarani naubi. Ise phamaroi. Kai thabak legi isema. Nangi nanau pisinane. Aingondagi sen khara lawkhiba. Selep so 100, sendoi so 100. Ningthem gi thabak lepnaba na lawkhibani. Inao, yamba yamdaba khara oirasu pithokodana. Ise. Nanausu. Thani suri. Tulo phangdaba.
ꯊꯥ ꯑꯃꯅꯤ ꯁꯤꯇꯪ ꯏꯆꯦꯅ ꯉꯥꯏꯕꯤꯌꯨ. 이제마 이나우시수 레이만다다나네 하이자리바니 ngaibibagi ngaibiba thamani tangdi ngaibiyo jema aine jemagi sendo hanaba ai fajana haige jema ꯐꯔꯦ ꯐꯔꯦ ꯊꯥꯖ ꯅꯆꯦꯒꯤ ꯃꯥ ꯌꯦꯡꯂꯒ ꯑꯩ ꯊꯥ ꯑꯃ ꯑꯅꯤ ꯉꯥꯏꯔꯒꯦ ꯍꯟꯗꯛꯇꯤ ꯁꯣꯏꯍꯟꯒꯅꯨ ꯏꯆꯦ ꯆꯠꯂꯦ ꯏꯇꯩꯃ ꯊꯥꯖ ꯀꯩꯅꯣ ꯏꯇꯩꯃ ꯂꯩꯃꯅ ꯑꯩꯉꯣꯟꯗ ꯀꯧꯔꯝꯗꯅ ꯆꯠꯈ꯭ꯔꯤꯁꯤꯕꯣ ꯀꯩꯗꯧꯕ ꯌꯥꯎꯒꯦ ꯁꯦꯜꯒꯤ ꯍꯥꯏꯕ ꯂꯥꯛꯑꯝꯃꯤꯅꯤ. ꯑꯁ ꯊꯥ ꯑꯃ ꯑꯅꯤꯇꯪ ꯉꯥꯏꯕꯤꯌꯣꯅ ꯍꯥꯏꯔꯒ ꯁꯨꯝ ꯊꯧꯕ ꯂꯥꯛꯏꯁꯤꯕꯨ ꯀꯩꯒꯤꯅꯣꯕ ꯁꯤꯕꯣ ꯅꯤꯡꯊꯦꯝ ꯁꯥꯎꯈꯤꯅꯣ ꯅꯪꯒꯤ ꯇꯥꯖꯧ ꯂꯥꯛꯑꯒꯅꯦ ꯐꯖꯅ ꯈꯟꯅꯔꯁꯤ. ꯑꯩ ꯁꯥꯎꯗꯅꯅꯦ ꯃꯌꯨꯝꯗ ꯆꯠꯂꯒ ꯈꯟꯅꯔꯨꯅꯤꯀꯣ ꯉꯁꯤ. ꯍꯥꯏ ꯅꯤꯡꯊꯦꯝ ꯑꯗꯨꯝꯅ ꯈꯟꯒꯅꯨ ꯏꯇꯩꯃ ꯄꯥꯝꯗꯦꯀꯣ. ꯀꯩ ꯍꯥꯏꯗꯣꯏꯅꯣ ꯑꯩꯁꯨ ꯍꯥꯏꯐꯝ ꯈꯪꯗꯦ. ꯅꯣꯏ ꯇꯥꯖꯧꯁꯨ ꯂꯥꯛꯑꯦ. ꯀꯩꯗꯧꯔꯦ ꯁꯨꯛꯇꯣꯛꯑ ꯂꯩꯔꯝꯃꯤꯁꯤꯅ ꯅꯪꯕꯨ ꯅꯁꯥꯒ ꯉꯝꯗꯕ꯭ꯔꯣ? ꯑꯋꯥꯡ ꯂꯩꯀꯥꯏꯒꯤ ꯏꯆꯦ ꯂꯩꯃ ꯂꯥꯛꯑꯝꯃꯤ ꯅꯤꯡꯊꯦꯝꯒꯤ ꯊꯕꯛꯀꯤ ꯂꯧꯔꯨꯕ ꯁꯦꯜꯗꯨꯒꯤ. ꯌꯥꯔꯦ ꯑꯩ ꯂꯣꯏ ꯈꯪꯉꯦ ꯄꯨꯝꯅꯃꯛ ꯑꯩ ꯂꯣꯏ ꯒ꯭ꯌꯥꯟ ꯇꯥꯔꯦ. ꯏꯅꯥꯎꯄꯥꯒꯤ ꯊꯕꯛ ꯍꯥꯞꯄꯒꯤ ꯂꯧꯔꯨꯕ ꯁꯦꯜꯗꯨ ꯅꯠꯇ꯭ꯔꯣ? ꯍꯧꯖꯤꯛꯇꯤ ꯇꯣꯂꯣꯞꯁꯨ ꯐꯪꯅꯗꯦ ꯅꯤꯡꯊꯦꯝ ꯍꯣꯏꯁꯨ ꯇꯣꯂꯣꯞ ꯐꯪꯈꯤꯔꯣꯏ. ꯐꯔꯦꯁꯦ ꯑꯩꯈꯣꯏꯁꯨ ꯀꯟꯅ ꯍꯣꯠꯅꯔꯤꯗꯅ ꯑꯗꯨꯗ ꯅꯣꯏ ꯀꯣꯛꯑꯣꯏꯅ ꯁꯥꯔꯛꯑꯣꯅ. ꯇꯥꯆꯧ ꯑꯩ ꯀꯩ ꯍꯥꯏꯗꯣꯏꯅꯣ ꯈꯪꯗ꯭ꯔꯦ. ꯅꯅꯥꯎ ꯅꯨꯄꯤꯒꯤ ꯁꯣꯝꯗꯒꯤ ꯄꯨꯔꯒ ꯄꯤꯊꯣꯛꯈ꯭ꯔꯁꯤꯔꯅ ꯈꯜꯂꯤꯕ. ꯑꯗꯨꯝꯅ ꯍꯥꯏꯒꯅꯨꯅꯦ ꯃꯤꯁꯨ ꯂꯩꯔꯝꯅꯤ ꯂꯩꯔꯝꯃꯣꯏ ꯈꯪꯗꯅ. ꯍꯥꯏꯈꯤꯅꯨ ꯊꯥ ꯑꯃꯅꯤꯁꯤꯗꯅꯦ ꯁꯣꯏꯗꯅ ꯇꯣꯂꯣꯞ ꯄꯤꯅꯤ ꯍꯥꯏꯕꯅꯤ ꯑꯩꯈꯣꯏꯗꯣ. ꯑꯗꯨ ꯐꯪꯉꯒ ꯑꯍꯥꯟꯅ ꯀꯣꯟ ꯁꯤꯖꯤꯟꯅꯔ ꯂꯣꯏꯔꯗꯨꯕꯨ. 이때 ꯑꯩꯁꯨ ꯃꯥꯅ ꯍꯥꯏꯔꯤꯁꯦ ꯁꯤꯅ ꯐꯒꯗ꯭ꯔꯥ ꯈꯜꯂꯤ. 이나우 ꯉꯥꯏꯀꯣ ꯍꯦꯛꯇꯅꯦ ꯇꯥ ꯇꯧꯈꯤꯅꯣ ꯐꯖꯅ ꯈꯟꯅꯈꯤꯁꯤ. 이나마 ꯇꯥꯆꯧ ꯇꯃꯣꯆꯥ ꯑꯩꯉꯣꯟꯗ ꯁꯦꯟ ꯈꯔ ꯂꯩ ꯁꯤ ꯍꯥꯟꯅ ꯄꯤꯊꯣꯛꯈ꯭ꯔꯣ. 이베마 ꯀꯩꯅꯣ ꯅꯪꯅ ꯍꯥꯏꯗꯨꯕꯣ? 이베마 ꯀꯩꯅꯣ ꯅꯪꯅ ꯉꯁꯤ ꯅꯪꯅ ꯍꯥꯏꯔꯤꯕ ꯋꯥꯁꯤꯕꯨ ꯀꯩꯅꯣ? 이베마 ꯀꯔꯤꯅꯣ ꯅꯪꯅ ꯇꯧꯔꯤꯕ ꯃꯑꯣꯡꯁꯤꯕꯣ? 이나머기 아베 पैसासे nang adum thanjanjau kaisu khanganuse. 이나마 ꯇꯥꯆꯧꯒ ꯇꯃꯣꯆꯥꯒꯅ ꯑꯩꯒꯤ ꯈꯟꯕꯗ ꯌꯥꯝ ꯋꯥꯖꯔꯕꯅꯤ. ꯑꯩꯅ ꯏꯕꯨꯡ ꯑꯅꯤꯕꯨ ꯏꯃꯥꯁꯨ ꯄꯥꯕꯨꯡꯁꯨ ꯈꯜꯂꯤꯕꯅꯤ. 이나마 ꯇꯃꯣꯆꯥ ꯇꯥꯆꯧ ꯁꯦ ꯂꯧꯁꯤꯜꯂꯣ ꯈꯤꯇꯪ ꯑꯣꯏꯔꯕꯁꯨ ꯄꯤꯊꯣꯛꯈꯣ. 이봉이 이베마 이철기 ꯃꯑꯣꯡꯁꯦ ꯅꯕꯨꯡꯗꯤ ꯑꯣꯟꯊꯣꯛꯅ ꯄꯥꯡꯗꯕ ꯅꯕꯨꯡ ꯑꯣꯏꯔꯦ. 이베마 ꯅꯪꯅ ꯎꯠꯂꯤꯕ ꯃꯑꯣꯡꯁꯤꯕꯨ ꯀꯩꯅꯣ? 이철ꯅ ꯑꯍꯤꯡ ꯇꯨꯝꯗꯕ ꯃꯈꯩ ꯍꯣꯠꯅꯔꯒ ꯀꯩꯒꯤ ꯑꯩꯈꯣꯏꯅ ꯂꯧꯗꯣꯏꯅꯣ? ꯅꯪ ꯑꯗꯨꯝ ꯊꯝꯖꯤꯜꯂꯨ. 이나머기 아베 पैसासे nang adum thanjanjau kaisu khanganuse. Inau ise kapkanu ngamnaba piba tabani kapaga kaisu afaba pura oine. ꯇꯥꯕ꯭ꯔꯣ? ꯇꯥꯔꯤꯕꯣ ꯅꯪꯕꯣ? ꯏꯁꯤꯡꯗꯣ ꯈꯤꯇ ꯄꯨꯊꯣꯔꯛꯑꯣ. ꯈꯧꯔꯥꯡꯕꯗ ꯌꯥꯗ꯭ꯔꯦ. ꯑꯧ ꯇꯥꯔꯦ ꯏꯁꯤꯡꯁꯦ ꯂꯩꯔꯦ ꯇꯃꯣꯆꯥ. ꯀꯗꯥꯏ ꯍꯩꯁ 이나마 sida ꯂꯩꯌꯦ. 이나마 tamacha hay chase. 이나마디 이나마 Hau kai haige hay chase la'o. hoi lagi pisidane amta surongki gi nama. ꯍꯣꯏ ꯏꯅꯝꯃ. ꯀꯩ ꯍꯩꯅꯣ ꯑꯕꯦꯅ ꯆꯥꯁꯦ ꯍꯥꯏꯁꯤꯕꯣ? ꯇꯃꯣꯆꯥꯅ ꯊꯕꯛ ꯁꯨꯕꯗꯣ ꯋꯥꯔꯝꯕꯅꯤꯅꯅꯦ ꯆꯝꯄ꯭ꯔꯥ ꯆꯥꯁꯤꯅ ꯄꯨꯔꯛꯄꯅꯤꯗ. Mi machalna mabu ningjabasidi ꯏꯁ ꯑꯩꯈꯣꯏ ꯏꯅꯝꯃꯁꯤꯃ
ꯑꯩꯈꯣꯏ ꯈꯛ ꯉꯥꯏꯔꯦ ꯂꯨꯅ ꯇꯧꯕꯤꯗ꯭ꯔꯤꯁꯦ ꯇꯥꯅꯤꯡꯗꯦꯀꯣ ꯏꯅꯝꯃ ꯏꯅꯝꯃꯁꯤꯃ ꯑꯩ ꯆꯠꯆꯔꯒꯦ ꯁꯤꯗ ꯀꯨꯏꯅ ꯂꯩꯖꯅꯤꯡꯗꯦ ꯉꯥꯏꯈꯣꯅꯦ ꯅꯪꯕꯨ ꯍꯩ ꯆꯥꯈꯣꯅꯦ ꯆꯥꯅꯤꯡꯗ꯭ꯔꯦ ꯍꯩꯃꯥ ꯃꯁꯤ ꯑꯉꯥꯡꯁꯤꯗꯤꯀꯣ ꯉꯥꯏꯈꯣꯅꯦ ꯅꯪꯕꯣ ꯏꯀꯥꯏꯔ ꯃꯥꯜꯂꯦ ꯁꯤ ꯆꯦꯡꯒ꯭ꯔꯤꯁꯦ ꯑꯖꯥ ꯀꯅꯥ ꯀꯅꯥ ꯂꯩꯒꯦ 이때면 ꯂꯥꯛꯏꯔꯣ ꯐꯤꯗꯥꯁꯤꯗ ꯐꯝꯃꯨꯁꯦ ꯀꯃꯥꯏ ꯇꯧꯁꯦꯕ ꯅꯣꯏꯅ ꯊꯥꯈꯤꯕ ꯊꯥꯗꯨꯗꯤ ꯊꯥ ꯑꯃꯅꯤꯗꯤ ꯍꯦꯜꯂꯦ ꯀꯃꯥꯏ ꯇꯧꯁꯦ ꯍꯥꯏꯕꯅꯣ 이때마나 ngꯥꯏꯕꯤꯕ ngasi numit humnidanga ngꯥꯏꯕꯤꯌꯣꯕ ꯍꯦꯔꯥ ꯅꯣꯏꯒꯤꯁꯤ ꯎꯁꯤꯠꯇꯕ ꯃꯥꯜꯂꯤꯗ 이때마 우시ꯠꯇꯕ ꯅꯠꯇꯦ 소이드는 누mit humnisida ꯄꯤꯊꯣꯛꯅꯕ ꯍꯥꯏꯅꯔꯝꯃꯦ 이세마 ꯑꯩꯈꯣꯏ ꯅꯨꯃꯤꯠ ꯍꯨꯝꯅꯤꯁꯤꯗ ꯄꯤꯅꯕ ꯇꯧꯖꯔꯒꯦ ꯅꯨꯃꯤꯠ ꯍꯨꯝꯅꯤꯁꯤꯗ ꯁꯣꯏꯔꯕꯗꯤꯅꯦ ꯑꯩꯕꯨ ꯐꯠꯇꯦ ꯍꯥꯏꯅꯨꯀꯣ ꯑꯩ ꯆꯠꯂꯦ ꯍꯩꯃꯥ ꯏꯆꯦ ꯑꯃ ꯂꯥꯛꯑꯝꯃꯤꯔꯣ ꯍꯣꯏ ꯅꯪꯗꯤ ꯀꯥꯏꯗ ꯆꯠꯂꯨꯏꯕ ꯅꯥꯎꯕꯤ ꯏꯆꯦꯃ ꯏꯟꯁꯥꯡ ꯅꯥꯄꯤ ꯀꯩꯀꯩ ꯊꯣꯛꯄꯅꯣꯅ ꯌꯦꯡꯂꯨꯕꯅꯤꯗ ꯍꯪꯒꯥꯝ ꯊꯣꯛꯑꯝꯃꯦꯅꯅꯦ ꯍꯪꯒꯥꯝ ꯑꯣꯏꯅ ꯂꯩꯔꯛꯑꯦꯗ ꯏꯆꯦꯃ ꯍꯣꯏ ꯍꯣꯏ ꯑꯩꯁꯨ ꯆꯠꯂꯨꯈꯤꯒꯦ ꯍꯣꯏ ꯏꯆꯦꯃ ꯑꯩ ꯊꯤꯟꯗꯣꯛꯇꯔꯦꯀꯣ ꯏꯆꯦꯃ ꯇꯥꯔꯤꯕꯣ ꯇꯥꯔꯤꯕ꯭ꯔꯣ ꯇꯥꯏꯌꯦ ꯀꯩ ꯍꯥꯏꯒꯦ ꯃꯣꯏ ꯇꯥꯆꯧ ꯇꯥꯏꯕꯣꯜꯒꯤ ꯃꯆꯥꯅꯨꯄꯤꯗꯣ ꯉꯁꯤ ꯅꯠꯇ꯭ꯔꯣ ꯂꯨꯍꯣꯡꯕꯗꯨꯕꯣ ꯃꯥꯅꯤ ꯉꯁꯤꯅꯤ ꯑꯩꯗꯤ ꯀꯥꯎꯕꯨ ꯀꯥꯎꯔꯤꯅꯦ ꯇꯧꯔꯤꯁꯦ ꯀꯥꯎꯅꯤ ꯅꯪꯗꯤ ꯑꯩꯗꯤ ꯉꯁꯤ ꯊꯕꯛ ꯂꯩ ꯑꯗꯨꯅ ꯅꯪ ꯑꯣꯏꯅ ꯆꯠꯊꯣꯛꯑꯣ ꯍꯣꯏ ꯃꯣꯏ ꯇꯥꯆꯧ ꯊꯕꯛ ꯂꯩ ꯍꯥꯏꯔꯕꯅꯤꯅ ꯂꯨꯍꯣꯡꯕꯗꯣ ꯑꯩ ꯑꯣꯏꯅ ꯆꯠꯂꯒꯦ ꯍꯩꯃꯥ ꯍꯩꯃꯥ ꯃꯣꯏ ꯇꯥꯆꯧ ꯍꯩ ꯀꯩꯗꯧꯔꯒꯦ ꯑꯗꯨ ꯀꯟꯅ ꯂꯥꯎꯔꯤꯗꯨꯅ ꯑꯩꯒꯤ ꯁꯅꯥ ꯂꯩꯔꯝꯗ꯭ꯔꯦ ꯍꯥꯏꯕ ꯀꯃꯥꯏ ꯇꯧꯗꯣꯏꯅꯣ ꯍꯩ ꯐꯖꯅ ꯑꯝꯇ ꯌꯦꯡꯉꯨ ꯀꯥꯆꯤꯟ ꯀꯣꯌꯥꯗꯒ ꯂꯩꯕ꯭ꯔꯥ ꯃꯆꯤ ꯃꯌꯥꯗꯒ ꯂꯩꯕ꯭ꯔꯥꯅ ꯊꯝꯐꯝꯗꯣ ꯑꯝꯇ ꯐꯖꯅ ꯌꯦꯡꯉꯨ ꯂꯩꯔꯝꯒꯅꯤ ꯂꯩꯇꯦ ꯍꯥꯏꯕꯅꯤ ꯁꯤꯕꯨ ꯀꯃꯥꯏ ꯇꯧꯗꯣꯏꯅꯣ ꯍꯥꯏꯕ ꯑꯉꯥꯡꯈꯩꯅꯒ ꯄꯥꯏꯅꯕ ꯌꯥꯎꯕ꯭ꯔꯥ ꯑꯝꯇ ꯍꯪꯉꯨꯗꯅ ꯑꯗꯨꯗꯤ ꯀꯩꯅꯣ ꯍꯥꯏꯁꯤꯕꯨ ꯏꯆꯦ ꯑꯩꯁꯦ ꯂꯨꯍꯣꯡꯕꯁꯨ ꯆꯠꯇꯣꯏꯅꯦꯕ ꯇꯧꯔꯤꯁꯦ 이나마 ꯀꯩꯗꯧꯔꯒꯦ 이세기 사나니꼴 내려ම්드리 하이 ꯀꯩꯅꯣ ꯍꯥꯏꯁꯤꯕꯣ 이세 ꯑꯩꯒꯤ ꯑꯣꯏꯅ ꯁꯤꯔꯒ ꯆꯠꯂꯣ ꯁꯤꯕꯨ ꯀꯃꯥꯏꯅ ꯇꯧꯗꯣꯏꯅꯣ ꯑꯩꯕꯣ ꯑꯁ 이세 ꯑꯩꯒꯤ ꯁꯤꯔꯒ ꯆꯠꯂꯣꯕ ꯁꯤꯗꯤ ꯑꯩꯒꯤꯗꯨꯅꯤ ꯁꯤ ꯀꯥꯏꯗꯒꯤꯅꯣ ꯍꯥ ꯍꯨꯔꯥꯟꯕꯤ ꯍꯦꯔ 이세 ꯀꯔꯤ ꯋꯥꯉꯥꯡ ꯁꯉꯥꯡꯅꯣ 이세기 사나 ꯂꯤꯀꯣꯟꯕꯨ ꯑꯩꯅ ꯀꯃꯥꯏꯅ ꯍꯨꯔꯥꯟꯗꯣꯏꯅꯣ ꯅꯥꯞ ꯆꯥꯗꯕ ꯋꯥ ꯑꯗꯨꯒꯨꯝꯕ ꯇꯥꯕ ꯌꯥꯗꯕ ꯋꯥꯗꯣ ꯉꯥꯡꯕꯤꯒꯅꯨꯗ ꯏꯆꯦ ꯍꯨꯔꯥꯟꯕꯤ ꯅꯪꯅ ꯍꯨꯔꯥꯟꯗꯅ ꯀꯅꯥꯅ ꯍꯨꯔꯥꯟꯗꯣꯏꯅꯣ ꯑꯩꯒꯤ ꯁꯅꯥꯅꯤ ꯁꯤꯗꯤ ꯀꯩꯗꯧꯔꯒꯦ ꯇꯦꯝꯅ ꯊꯥꯖ ꯀꯩꯗꯧꯔꯦ ꯅꯤꯡꯊꯦꯝ ꯅꯇꯩꯃꯁꯦ ꯂꯨꯍꯣꯡꯕ ꯆꯠꯀꯦꯅ ꯂꯣꯏꯁꯤꯟꯕꯅꯤ ꯁꯅꯥ ꯂꯤꯀꯣꯜꯗꯣ ꯑꯝꯇ ꯂꯩꯔꯝꯗ꯭ꯔꯦ ꯑꯗꯨꯒ ꯅꯪꯒꯤ ꯅꯨꯄꯤꯁꯤꯅ ꯄꯥꯏꯔꯒ ꯂꯩꯔꯝꯃꯤꯅꯤꯅꯦ ꯀꯔꯤ ꯑꯩꯒꯤ ꯅꯨꯄꯤꯃꯛꯅ ꯑꯁꯨꯝꯗ ꯇꯧꯔꯝꯒꯅꯤ ꯍꯥꯏꯕꯗꯤ ꯅꯣꯡꯃꯗ ꯊꯥꯖꯔꯨꯗꯦ ꯆꯠꯂꯣ ꯇꯥꯃꯣꯆꯥ ꯑꯩ ꯍꯨꯔꯥꯟꯕꯤ ꯅꯠꯇꯦ ꯑꯗꯨꯝꯅ ꯇꯧꯕꯤꯅꯣ ꯇꯥꯃꯣꯆꯥ ꯀꯩꯅꯣ ꯑꯗꯨꯃꯥꯏꯅ ꯇꯧꯔꯤꯗꯨꯕꯣ ꯁꯦ ꯊꯥꯗꯣꯛꯑꯣꯁꯦ ꯃꯁꯤ ꯅꯨꯄꯤꯁꯦ ꯌꯥꯝ ꯐꯠꯇꯕꯤ ꯑꯣꯏꯔꯝꯃꯤ ꯁꯦ ꯑꯕꯦ ꯑꯩꯕꯨ ꯈꯥꯝꯃꯨꯗ ꯁꯦ ꯊꯥꯗꯣꯛꯑꯣꯁꯦ ꯍꯨꯔꯥꯟꯕꯤ ꯌꯨꯝꯁꯤꯗ ꯂꯩꯕ ꯌꯥꯔꯣꯏ ꯅꯪ ꯆꯠꯈ꯭ꯔꯣ ꯅꯪ ꯇꯥꯃꯣꯆꯥ ꯑꯗꯨꯗꯗꯤ ꯍꯥꯏꯕꯤꯒꯅꯨ ꯌꯨꯝ ꯊꯥꯗꯣꯛꯇꯨꯅ ꯆꯠꯂꯣ ꯍꯥꯏꯗꯨꯅ ꯑꯩꯉꯣꯟꯗ ꯍꯥꯏꯕꯤꯒꯅꯨ ꯍꯩ ꯏꯁꯧ ꯂꯥꯡꯕꯩ ꯃꯍꯨꯠꯇꯅꯦ ꯐꯖꯅ ꯑꯝꯇ ꯌꯦꯡꯉꯨ ꯆꯠꯂꯣ ꯀꯗꯥꯏꯗ ꯊꯝꯈꯤꯕꯅꯣꯗꯣ ꯀꯣ ꯍꯣ ꯂꯩꯔꯝꯗ꯭ꯔꯦ ꯁꯤꯗ ꯊꯝꯕ ꯄꯣꯠꯇꯨꯕꯨ ꯀꯅꯥꯅ ꯍꯨꯔꯥꯟꯗꯣꯏꯅꯣ ꯌꯨꯝꯁꯤꯗ ꯂꯩꯔꯤꯁꯦ ꯅꯨꯄꯤ ꯑꯩꯈꯣꯏ ꯑꯍꯨꯝ ꯈꯛꯇꯅꯤ ꯃꯤꯇꯣꯞ ꯂꯩꯕ ꯅꯠꯇꯤꯌꯦ ꯑꯗꯨ ꯂꯩꯇ꯭ꯔꯗꯤ ꯇꯣꯛꯑ ꯆꯠꯂꯣꯅꯨ ꯁꯤꯅꯦ ꯑꯩꯒꯤ ꯁꯅꯥ ꯂꯤꯀꯣꯜ ꯑꯝꯇ ꯃꯥꯡꯕ ꯌꯥꯔꯣꯏ ꯍꯥꯏꯁꯤꯅꯤ ꯅꯪ ꯍꯥꯏꯔꯔꯣꯏꯗ꯭ꯔꯥ ꯏꯇꯩꯃꯒꯤ ꯁꯅꯥ ꯅꯪꯅ ꯍꯨꯔꯥꯟꯗꯅ ꯀꯅꯥꯅ ꯍꯨꯔꯥꯟꯗꯣꯏꯅꯣ ꯍꯥ ꯏꯇꯩꯃꯒꯤ ꯁꯅꯥꯁꯦ ꯅꯪꯅ ꯍꯨꯔꯥꯟꯗꯅ ꯀꯅꯥꯅ ꯍꯨꯔꯥꯟꯗꯣꯏꯅꯣꯕ ꯇꯥꯃꯣꯆꯥ ꯁꯦꯡꯅ ꯑꯩ ꯍꯨꯔꯥꯟꯕꯤ ꯅꯠꯇꯦ
ꯑꯩꯁꯨ ꯏꯆꯦꯅ ꯁꯅꯥ ꯂꯩꯔꯝꯗ꯭ꯔꯦ ꯍꯥꯏꯕꯗꯨꯗ ꯑꯩꯒꯤ ꯁꯅꯥꯁꯤ ꯁꯤꯌꯣꯅ ꯄꯤꯕꯅꯤ ꯇꯥꯃꯣꯆꯥ. ꯅꯪꯒꯤ ꯁꯅꯥꯗꯣ ꯀꯣꯟꯅ ꯁꯥꯔꯁꯨ ꯌꯥꯕꯅꯤꯀꯣ. ꯁꯅꯥ ꯂꯩꯔꯝꯗ꯭ꯔꯦ ꯍꯥꯏꯔꯒ ꯍꯧꯖꯤꯛꯄꯨ ꯀꯔꯥꯏꯗ ꯊꯤꯔꯨꯗꯣꯏꯅꯣ ꯍꯥꯏꯕꯅꯤꯗ. ꯅꯪꯅ ꯊꯝꯐꯝ ꯀꯥꯎꯕ ꯑꯣꯏꯔꯝꯒꯅꯤ. ꯅꯝꯇ ꯌꯥꯎ ꯆꯠꯂꯣ. ꯏꯁ, ꯁꯦꯟ ꯌꯥꯝꯅ ꯄꯥꯏꯕꯒꯤ ꯃꯑꯣꯡꯅꯤꯅꯦ. ꯍꯣꯏ, ꯅꯪꯒꯤ ꯁꯅꯥ ꯈꯔꯗꯨꯗꯅꯦ ꯁꯥꯕ ꯉꯝꯃꯣꯏꯗꯕ ꯃꯤ ꯅꯠꯇꯦ ꯑꯩꯁꯦꯀꯣ. ꯂꯩꯃꯤꯟꯅꯔꯗꯤ ꯐꯖꯅ ꯍꯥꯏꯅꯔ ꯂꯣꯏꯔꯦ. ꯃꯤꯅ ꯇꯥꯔꯒꯅꯦ ꯐꯅ ꯉꯥꯡꯅꯔꯣꯏ. ꯇꯨꯃꯤꯟ ꯂꯩꯌꯨ. ꯏꯅꯝꯃ, ꯐꯖꯅ ꯊꯤꯔꯒ ꯂꯣꯏꯔꯦ. ꯂꯩꯀꯥꯏ ꯃꯤꯅ ꯇꯥꯔꯒ ꯑꯩꯈꯣꯏ ꯐꯅ ꯉꯥꯡꯅꯔꯨꯏ ꯏꯅꯝꯃ. ꯍꯥꯏ, ꯑꯉꯥꯡ ꯅꯪꯅ ꯀꯩ ꯈꯪꯉꯦ? ꯅꯣꯏ ꯃꯁꯦꯟ ꯃꯥꯟꯅꯔꯒ ꯍꯨꯔꯥꯜꯂꯤ ꯅꯠꯇ꯭ꯔꯣ? ꯏꯅꯝꯃ, ꯑꯗꯨꯃꯥꯏꯅ ꯍꯥꯏꯕꯤꯅꯨ. ꯉꯁꯥꯏꯗꯩ ꯇꯥꯒꯦ ꯇꯥꯕꯅꯤ. ꯏꯅꯝꯃꯒꯤ ꯃꯑꯣꯡꯁꯤꯗꯤ ꯑꯩꯈꯣꯏꯅ ꯍꯨꯔꯥꯜꯂꯤꯁꯤꯡꯅꯤꯅꯦ. 이래마 걔는 나는 뭐 이제 덕덕 코미디 나는 뭐 이제 덕덕 코미디 그러게 나는 아니 이제 덕덕 콤마 사라다나 나죠. 콩코드나 나진도. 이베마. 후란후란데나 떠오르버니나. 야래 누피 야래 하시니 와마카 따니 낭디 사나도 아이 사게 तुमिलिगो हो मखा ताखिदौरी ये ऐदि मखा ताखिदौरी नौबी अबे नंग नबुंदा नंगाइतब तौगनुको ꯀꯩꯁꯨ ꯈꯟꯗꯦꯗ ꯏꯅꯝꯃ. ꯏꯕꯨꯡꯅ ꯃꯆꯜꯗ ꯐꯨꯕꯕꯨ 이fun기 비마 나죠. 다시 아사오네 동이나더나 이fun네 짰다 거다 그래 난 너무 앞에 들어 ꯀꯩꯅꯣ ꯇꯥꯆꯧꯅ ꯇꯥꯛꯄꯤꯔꯤꯕꯁꯤꯕꯣ? ꯑꯩ ꯀꯩꯁꯨ ꯈꯟꯗꯤꯌꯦ ꯇꯥꯆꯧ. ꯇꯥꯆꯧꯗꯤ ꯑꯩꯒꯤꯗꯤ ꯏꯃꯥꯅꯤ, ꯏꯄꯥꯁꯨꯅꯤ. ꯃꯕꯨꯡꯅ ꯃꯆꯜꯗ ꯐꯨꯕ ꯆꯩꯕꯗ ꯋꯥꯔꯐꯝ ꯊꯣꯛꯇꯤꯌꯦ ꯇꯥꯆꯧ. 이fun기 비마 ꯑꯩꯉꯣꯟꯗ ꯁꯥꯎꯔꯤꯔꯣ? 그기 사우드네 따무사 사우버기 이투 이바사자데 ꯑꯩꯁꯨ ꯈꯪꯉꯦ. ꯑꯩꯁꯨ ꯊꯃꯣꯏ ꯄꯥꯜꯂꯦ. ꯑꯩꯁꯨ ꯈꯪꯉꯦ. ꯑꯩꯁꯨ ꯊꯃꯣꯏ ꯄꯥꯜꯂꯦ. 따무사 아이 그이수 간디 ꯉꯥꯏꯈꯣ. ꯃꯍꯩꯗꯣ 아요 ꯁꯦ ꯍꯤꯗꯥꯛ ꯍꯥꯞꯁꯦ. 호 타비리브로 그도록에 두칸 거리드나 호 와마타 따나세 와함타 따나세 कई वानो तना जाए तो 호 아이크이수네 동안 자르세 कई नो नंग नांग तो अगान सिंग दारगा कई नंग कंदरुगे 호네 유머머멈 빠나라바니나네 ngamnaba honaba hasidi masana tabani मधु वादा कोना nganasi Kana lagi yung sibo? yako Kana lagi? panda biyem ko male itema lapire somde de kakapiro itema sidam to famiyone Yarani. Pidaga tharano. tema ngai biba hayeng hang sipok dun de amta ngai biyo somda nanawshu khudung am chada dana tawjab Hera. Nuigi se usita banida. Nigi se launi di khangi, singni di khang dine. Aina nungai dina. 이태임의 샌다. 소이드는 싱내가 양간 호나제리. 아두다. 닝템 itema hayeng sipok dun di amta ngai biyo ai maduda suidina pina tawjage 타박 로이 또어시라 칸데. hai madu ya dikho ning them ngamna bo hona bata hingol machet ama yolasu yunba tare dana 다쳐. nongsi na kreda ko moi mesina nause 때마. hai kaino nang ngang do ha akoi chinong na nonda kaya ka beto ke upai li tadi yunba ta 다쳐. 또 피로세. 닝템 이때마 와마 해오게 이나우수 겁토로 ngasidiне wama chapchabi ngangnase ho hausikdine yumamamam panarabani na magi habado taraba kaino nang ngang do ha
ꯅꯪꯅ ꯈꯪꯄꯣꯠꯇꯦ ꯏꯆꯦꯅ ꯑꯩꯈꯣꯏꯗ ꯑꯁꯨꯛ ꯋꯥꯔꯧꯔꯤꯁꯤꯗꯤ ꯇꯣꯉꯥꯟꯅ ꯆꯥꯕ ꯄꯥꯝꯕꯒꯤ ꯑꯣꯏꯔꯦ ꯑꯩꯗꯤ ꯌꯥꯝ ꯆꯨꯝꯅ ꯅꯨꯡꯁꯤꯅ ꯈꯜꯂꯨꯕꯅꯤ ꯍꯥꯏ ꯍꯨꯔꯥꯟꯕꯤ ꯅꯪꯅ ꯀꯩ ꯈꯪꯒꯦꯕ ꯍꯥ ꯑꯩꯅ ꯀꯥꯏꯗ ꯍꯨꯔꯥꯜꯂꯒꯦ ꯑꯩꯅ ꯍꯨꯔꯥꯜꯂꯦ ꯍꯥꯏꯕꯒꯤ ꯏꯆꯦꯅ ꯎꯕꯤꯍꯧꯕ꯭ꯔꯣ ꯃꯥ ꯌꯥꯔꯦ ꯇꯣꯛꯑꯣ ꯃꯤꯁꯤꯡꯅ ꯂꯣꯏꯅ ꯌꯦꯡꯅꯔꯦ ꯏꯍꯦ ꯑꯉꯥꯡ ꯅꯪꯅ ꯀꯩ ꯈꯪꯒꯦ ꯍꯥ ꯃꯁꯤ ꯅꯨꯄꯤꯁꯦ ꯌꯦꯡꯉꯨꯅꯦ ꯃꯆꯤꯟꯁꯤ ꯀꯌꯥꯝ ꯀꯟꯅꯤ ꯅꯪ ꯈꯪꯕ꯭ꯔꯥ ꯅꯪ ꯑꯉꯥꯡꯁꯤꯅ ꯅꯪꯉꯣꯟꯗ ꯀꯩ ꯂꯥꯟꯈ꯭ꯔꯦ ꯍꯥ ꯅꯪꯅ ꯑꯗꯨ ꯌꯥꯝ ꯐꯠꯇ꯭ꯔꯤꯗꯣ ꯍꯥ ꯇꯥꯆꯧ ꯌꯥꯔꯦꯁꯦ ꯇꯣꯛꯑꯣ ꯅꯪ ꯉꯁꯤꯅ ꯑꯔꯣꯏꯕꯅꯤ ꯈꯪꯉꯨ ꯃꯇꯨꯡ ꯃꯅꯥꯎ ꯇꯧꯔꯗꯤ ꯑꯩ ꯐꯠꯇꯦ ꯍꯥꯏꯅ ꯏꯇꯩꯃꯒꯤ ꯋꯥꯈꯜꯅ ꯑꯗꯨꯝ ꯂꯧꯈ꯭ꯔꯗꯤ ꯐꯔꯦ ꯏꯇꯩꯃꯅ ꯍꯥꯏꯕꯗꯣ ꯌꯥꯔꯒꯦ ꯅꯤꯡꯊꯦꯝ ꯑꯗꯨꯕꯨ ꯑꯩ ꯏꯇꯩꯃꯒꯤ ꯇꯝꯄꯥꯛꯇ ꯆꯥꯎꯖꯔꯛꯈꯤꯕꯅꯤꯀꯣ ꯇꯥꯃꯣꯆꯥ 이철기디 이봉 레이리에 이철기 밤봄 띵비나봐 나봉 레이리에 하이 라 짱가지 라 ꯅꯤꯡꯊꯦꯝ ꯅꯤꯡꯊꯦꯝ ꯇꯥꯃꯣꯆꯥ ꯇꯥꯃꯣꯆꯥ ꯑꯁ ꯃꯣꯏꯗꯥꯆꯧ ꯆꯪꯉꯁꯤ ꯂꯥꯛꯑꯣ ꯍꯧꯖꯤꯛꯇꯤ ꯏꯕꯨꯡ ꯑꯅꯤꯃꯛ ꯇꯣꯉꯥꯟ ꯇꯣꯉꯥꯟ ꯂꯩꯈ꯭ꯔꯦ ꯑꯩꯗꯤ ꯀꯅꯥꯒ ꯂꯩꯌꯨ ꯍꯥꯏꯕꯅꯣ ꯏꯃꯥ ꯄꯥꯕꯨꯡ ꯇꯥꯃꯣꯆꯥ ꯅꯪ ꯑꯗꯨꯝ ꯇꯧꯔꯗꯤ ꯑꯩ ꯀꯃꯥꯏ ꯇꯧ ꯍꯥꯏꯅꯣ ꯑꯩ ꯀꯩꯁꯨ ꯈꯟꯗꯦꯗ ꯑꯩꯈꯣꯏ ꯏꯕꯦꯝꯃ ꯑꯩꯒ ꯄꯨꯟꯅ ꯆꯥꯕ ꯇꯥꯕꯅꯤ ꯑꯁꯨꯛ ꯅꯨꯡꯁꯤꯅ ꯂꯩꯔꯝꯕꯅꯤ ꯇꯣꯈꯥꯏ ꯇꯣꯈꯥꯏ ꯇꯥꯔꯦ ꯉꯁꯤꯗꯤ ꯀꯩꯅꯣ ꯅꯪ ꯉꯁꯤ ꯇꯧꯔꯤꯗꯨꯕꯣ ꯏꯕꯦꯝꯃꯅ ꯀꯩ ꯈꯜꯂꯝꯒꯅꯤ ꯏꯕꯦꯝꯃꯗꯤꯅꯦ ꯑꯩꯈꯣꯏꯒ ꯄꯨꯟꯅ ꯂꯩꯗꯣꯏꯅꯤ ꯀꯩꯅꯣ ꯅꯅꯥꯎ ꯅꯨꯄꯤ ꯁꯛ ꯐꯖꯕꯤꯁꯦ ꯌꯦꯡꯅꯤꯡꯗ꯭ꯔꯦ ꯑꯩꯒꯤ ꯆꯤꯟꯊꯛꯇꯒ ꯈꯨꯝꯗꯅꯁꯨ ꯁꯥꯔꯤ ꯇꯥꯆꯧ ꯅꯤꯡꯊꯦꯝ ꯑꯩꯈꯣꯏ ꯏꯕꯦꯝꯃꯁꯦ ꯑꯩꯒ ꯂꯩꯌꯨ ꯍꯥꯏꯕ꯭ꯔꯥ ꯅꯠꯇ꯭ꯔꯒ ꯇꯥꯆꯧꯒ ꯂꯩꯒꯦ ꯍꯥꯏꯕ꯭ꯔꯥ ꯑꯄꯥꯝꯕꯗ ꯍꯥꯏꯕꯤꯌꯨ ꯏꯕꯦꯝꯃꯒꯤ ꯋꯥ ꯑꯃꯇꯪ ꯇꯥꯈꯤꯁꯦ ꯃꯥꯒꯤ ꯀꯩ ꯑꯄꯥꯝꯕ ꯂꯩꯕꯅꯣ ꯍꯥꯏꯕꯗꯣ ꯑꯗꯨ ꯑꯩꯈꯣꯏ ꯍꯥꯟꯅ ꯑꯃꯨꯛꯇꯪ ꯈꯪꯗꯣꯛꯈꯤꯁꯤ ꯇꯥꯆꯧ ꯇꯥꯃꯣꯆꯥ 이베마 ꯅꯪꯒꯤ ꯑꯄꯥꯝꯕꯗꯣ ꯑꯗꯨꯝ ꯍꯥꯏꯌꯨ ꯅꯪ ꯇꯥꯆꯧꯒ ꯇꯥꯃꯣꯆꯥꯒ ꯂꯩꯔꯤꯁꯤꯗꯤ ꯏꯕꯦꯝꯃꯗꯤ ꯑꯩꯈꯣꯏꯒ ꯂꯩꯃꯤꯟꯅꯔꯒꯦ ꯏꯕꯦꯝꯃꯗꯤꯅꯦ ꯑꯩꯈꯣꯏꯒ ꯂꯩꯃꯤꯟꯅꯗꯣꯏꯅꯤ ꯍꯥꯏ ꯑꯉꯥꯡꯅꯅꯦ ꯑꯍꯦꯕ ꯁꯥꯔꯛꯀꯅꯨ ꯏꯪꯅ ꯆꯤꯛꯅ ꯂꯩꯔꯝꯕ ꯏꯃꯨꯡꯁꯦ ꯅꯣꯏꯅ ꯃꯔꯝ ꯑꯣꯏꯔꯒ ꯇꯣꯈꯥꯏ ꯇꯥꯔꯦ ꯅꯨꯡꯁꯤꯅ ꯂꯩꯔꯝꯕ ꯏꯆꯤꯟ ꯏꯄꯥ ꯉꯁꯤꯗꯤ ꯅꯣꯏꯅ ꯁꯦꯠꯇꯅ ꯇꯣꯉꯥꯟ ꯆꯥꯍꯜꯂꯕ ꯅꯠꯇ꯭ꯔꯣ ꯇꯣꯉꯥꯟ ꯇꯥꯍꯜꯂꯕ ꯅꯠꯇ꯭ꯔꯣ ꯃꯁꯤ ꯀꯩꯒꯤꯅꯣ ꯍꯥ ꯃꯁꯤ ꯅꯣꯏ ꯑꯃ ꯂꯥꯛꯄꯒꯤ ꯑꯩ ꯋꯥ ꯌꯥꯝ ꯉꯥꯡꯅꯤꯡꯗꯦ ꯀꯩꯁꯨ ꯂꯩꯇꯕ ꯁꯅꯥ ꯈꯔꯒꯤꯗꯃꯛ ꯇꯣꯉꯥꯟ ꯆꯥꯅꯕꯁꯤꯕꯨ ꯂꯩꯀꯥꯏꯅ ꯑꯩꯈꯣꯏꯕꯨ ꯀꯩ ꯍꯥꯏꯅꯒꯤꯅꯤ ꯅꯣꯏ ꯈꯪꯗꯕ꯭ꯔꯣ ꯑꯩꯈꯣꯏꯗꯤ ꯇꯣꯉꯥꯟꯅ ꯆꯥꯗꯧꯔꯦ ꯁꯨꯃꯥꯏꯅ ꯇꯧꯗꯨ ꯑꯣꯏꯔꯗꯤ ꯑꯩ ꯌꯨꯝꯁꯤꯗ ꯂꯩꯔꯣꯏꯌꯦ 이베마 ꯀꯩꯅꯣ ꯅꯪꯅ ꯍꯥꯏꯔꯤꯗꯨꯕꯣ ꯑꯁꯨꯝꯅ ꯍꯥꯟꯅ ꯑꯣꯏꯔꯝꯕ꯭ꯔꯣ ꯏꯕꯦꯝꯃ ꯑꯗꯨꯝꯅ ꯍꯥꯏꯒꯅꯨ 이베마 ꯅꯪꯒꯤ ꯇꯥꯆꯧ ꯅꯪꯒꯤ ꯇꯥꯃꯣꯆꯥ ꯂꯩꯔꯤꯁꯤꯗꯤ ꯅꯪꯒꯤ ꯑꯄꯥꯝꯕ ꯂꯩꯕꯗ ꯀꯩꯁꯨ ꯍꯥꯏꯔꯣꯏ ꯇꯥꯃꯣꯆꯥ ꯑꯩꯒꯤ ꯑꯄꯥꯝꯕꯗꯤ ꯅꯨꯡꯁꯤꯅꯅ ꯂꯩꯕꯗꯣ ꯄꯥꯝꯃꯤ ꯑꯩꯗ ꯆꯪꯖꯈ꯭ꯔꯒꯦ ꯑꯣꯏꯕ ꯅꯨꯡꯁꯤꯗꯕꯅ ꯂꯣꯏꯔꯦ ꯃꯁꯤ ꯅꯨꯄꯤꯁꯤꯗꯤ ꯏꯕꯦꯝꯃꯒꯤ ꯑꯄꯥꯝꯕꯁꯤ ꯇꯧꯔꯁꯤ ꯑꯩꯁꯨ ꯈꯜꯂꯤꯕꯅꯤ ꯇꯥꯆꯧꯒꯤ ꯃꯣꯠ ꯀꯩ ꯂꯩꯒꯦ ꯑꯩꯁꯨ ꯏꯆꯜꯒꯤ ꯑꯄꯥꯝꯕꯗ ꯇꯧꯔꯒꯦ ꯈꯜꯂꯦ ꯅꯇꯩꯃꯅ ꯍꯥꯏꯕ ꯋꯥ ꯆꯠꯅꯕ ꯌꯥꯔꯣꯏ
ꯂꯩꯀꯥꯏꯁꯤꯅ ꯐꯅ ꯉꯥꯡꯅꯔꯣꯏ ꯅꯇꯩꯃꯅ ꯍꯥꯏꯔꯒ ꯑꯩꯅ ꯍꯦꯛꯇ ꯇꯧꯒꯗꯕꯁꯨ ꯅꯠꯇꯦ ꯑꯣ ꯇꯥꯕꯤꯔꯤꯕ꯭ꯔꯣ ꯑꯝꯇ ꯆꯪꯕꯤꯔꯛꯑꯣ ꯃꯁꯤꯒꯤ ꯅꯨꯄꯤꯁꯤꯗꯤꯕꯀꯣ ꯅꯠꯇꯦ ꯃꯣꯏ ꯇꯥꯆꯧꯅ ꯄꯥꯝꯃꯤꯁꯦ ꯀꯩꯅꯣꯕ ꯀꯩꯗꯧꯔꯒꯦ ꯃꯦ ꯅꯠꯇꯦꯅꯦ ꯃꯈꯣꯏꯁꯤꯕꯨ ꯑꯩꯈꯣꯏꯅ ꯁꯨꯝ ꯀꯣꯜꯂꯒ ꯂꯩꯒꯗꯧꯔꯤꯕ꯭ꯔꯕ ꯇꯥꯅꯤꯡꯗ꯭ꯔꯦ ꯂꯩꯃꯤꯟꯅꯔꯗꯤꯅꯦ ꯈꯔꯁꯨ ꯃꯇꯦꯡ ꯄꯥꯡꯅꯕ ꯍꯥꯏꯁꯤꯗꯤ ꯍꯧꯅꯁꯥꯅꯤ ꯅꯥꯎꯕꯤ ꯃꯁꯤꯗ ꯅꯪ ꯊꯃꯣꯏꯗꯨ ꯈꯔꯁꯨ ꯆꯥꯎꯊꯣꯛꯄ ꯇꯝꯃꯨ ꯍꯣ ꯃꯣꯏ ꯇꯥꯆꯧꯗꯤ ꯄꯨꯛꯆꯦꯜꯁꯦ ꯑꯣꯟꯊꯣꯛꯅ ꯆꯥꯎꯈ꯭ꯔꯦꯗꯀꯣ ꯌꯥꯝ ꯇꯥꯅꯤꯡꯗꯦꯀꯣ ꯌꯥꯝ ꯇꯥꯅꯤꯡꯗꯦ ꯇꯨꯃꯤꯟ ꯂꯩꯌꯨ ꯉꯁꯤ ꯅꯪ ꯐꯩꯗꯒꯤ ꯅꯪ ꯅꯄꯥꯝ ꯌꯧꯅꯤ ꯉꯁꯤ 이베마, 이베마, 가이자 그러잖아. 다모사, 다모사. ꯀꯩꯗꯧꯔꯒꯦꯅꯦꯍꯦ ꯑꯗꯨ ꯀꯟꯅ ꯀꯧꯔꯤꯗꯨꯕꯣ ꯑꯩꯈꯣꯏ 이베마 ꯂꯩꯇꯤꯌꯦ. ꯀꯩꯅꯣ ꯍꯥꯏꯁꯤꯕꯣ ꯃꯥꯗꯤ ꯀꯥꯏꯗ ꯆꯠꯅꯤ ꯍꯥꯏꯔꯝꯒꯦ ꯍꯥꯏꯔꯝꯗꯤꯌꯦ. ꯇꯥꯆꯧ ꯇꯥꯆꯧ ꯀꯩꯗꯧꯔꯒꯦꯅꯦ ꯅꯪꯅ ꯏꯄꯤꯡ ꯄꯤꯡꯅ ꯂꯥꯛꯏꯁꯤꯕꯣ ꯑꯩꯈꯣꯏ ꯏꯕꯦꯝꯃ ꯂꯩꯇꯤꯌꯦ ꯍꯥ ꯀꯩꯅꯣ ꯍꯥꯏꯁꯤꯕꯣ ꯀꯥꯏꯗ ꯆꯠꯅꯤ ꯍꯥꯏꯔꯝꯒꯦ ꯀꯩꯝꯇ ꯍꯥꯏꯔꯝꯗꯦꯍꯦ ꯇꯥꯆꯧ ꯀꯩꯗꯧꯔꯒꯦ ꯃꯣꯏ ꯇꯥꯆꯧ ꯍꯥꯏ 이베마도 ꯂꯩꯇꯦ ꯍꯥꯏꯅꯦ ꯅꯪꯕꯨ ꯑꯁꯥꯏꯕꯨꯛꯇ ꯑꯝꯇ ꯌꯦꯡꯉꯨꯂꯥ ꯀꯩꯅꯣ ꯍꯥꯏꯁꯤꯕꯣ ꯑꯩꯈꯣꯏ 이베마ꯕꯣ 이베마, 이베마, ꯅꯪ ꯀꯥꯏꯗ ꯂꯩꯒꯦ? ꯏꯅꯝꯃꯅ ꯀꯧꯕꯁꯤ ꯇꯥꯔꯗꯤ ꯑꯃꯨꯛꯇ ꯈꯨꯝꯃꯨ. 이베마, 이bungi 이베마 ꯅꯪꯕꯨ ꯀꯗꯥꯏꯗ ꯂꯩꯕꯒꯦ 이놈자 ꯑꯩꯈꯣꯏ 이베마가 ꯂꯥꯛꯄ꯭ꯔꯣ ꯍꯥ ꯂꯥꯛꯇꯦꯕ ꯑꯗꯨꯗꯤ ꯀꯗꯥꯏꯗ ꯆꯠꯂꯤꯕ ꯃꯥꯗꯤ ꯇꯥꯆꯧ ꯑꯩ ꯃꯅꯤꯡꯗ ꯑꯝꯇ ꯌꯦꯡꯉꯨꯈꯤꯒꯦ ꯍꯣꯏ ꯍꯣꯏ ꯅꯪ ꯑꯝꯇ ꯌꯦꯡꯉꯨꯆꯣ. 이베마, 이베마, 이제 ꯑꯩꯈꯣꯏ 이베마 ꯂꯩꯇꯤꯌꯦ. ꯀꯃꯥꯏꯅ ꯇꯧꯗꯣꯏꯅꯣ ꯇꯧꯏꯁꯤꯕꯣ? ꯑꯩꯒꯤ ꯂꯩꯐꯝ ꯆꯥꯐꯝ ꯈꯪꯗ꯭ꯔꯦ. ꯑꯩꯁꯨꯅꯦ ꯏꯅꯥꯎ 이베마, 이베마, 하이스, ꯀꯩꯅꯣ ꯁꯤꯗꯤ? 이베마, 이베마, 이놈들이 로리잖아. 다모사, 다모사, 이제, 이제. ꯀꯩꯗꯧꯔꯒꯦ ꯏꯅꯥꯎ 이베마 씨를 레이, 이베마, ꯀꯩꯅꯣ ꯅꯪꯅ ꯇꯧꯔꯤꯁꯤꯕꯣ? ꯀꯩꯗꯧꯔꯒꯦ 이베마 이베마 ꯁꯦ ꯀꯩꯗꯧꯔꯒꯦꯕ ꯇꯥꯆꯧ ꯇꯥꯆꯧ ꯑꯩꯈꯣꯏ 이베마ꯁꯦ ꯀꯩꯅꯣꯝ ꯇꯧꯔꯦ 이베마 이베마 하 이베마 이베마 ꯀꯩꯅꯣ ꯅꯪꯅ ꯉꯁꯤ ꯇꯧꯔꯝꯂꯤꯕ ꯃꯇꯧꯁꯤꯕꯣ ꯁꯦ ꯈꯨꯝꯃꯨꯁꯦ 이베마 나밋 빠고 세 나밋 빠고 이베마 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 난 따져오는 것이 너무 다 들어와 난 아무튼 그 그저렇게 이베마 이베마, 이놈들이 로리잖아. 세 이놈만나 거리마세 아무것도 고무세 이베마 태근아 낭니 답답이니 답답이 낭는 말을 뭐해가 가시 아이 이제 너 어디 film 낭 노인 말아 또 마네 아이디 팟다비네 사나 누파 크라다 비타루바 다시디 와칼 텐비 오이로바나 이찬게 분시부